इसे अचुंगलेगा अखोई ngasi अखोई थौरमजिगा मरी लेना वारी किते सानाजे अदो इसे ngasi चही 10 गा हुमदो इचांगना संकाबा नुमित अदो ngasi ओइरे हाइतारे को मासिदो इसे इ ओइबा वाखलोंदो किते थम्बियोसे अइगे वाखलोंसे हराव मंदना हाइदि फुंगदोकपदा वालनी हाइताये अदो यामना कुइना अखोइगी कुइना अखोइगी याम कुइना दगी होनरागा को से प्रजा मयामगी असेंगबा हाइतारे हुमांगमन हाइतारे को अंगम तौरगा कटलगा दगी चेनबी चोंबिरिबा लुकी माइकै दगी लेबाक सिदा लेबिरिबा इनात लाइनिंग अमसुंग लमदम सिदा लेरिबा पुनमक मियोय चा पुनमकी हाइदि यामना चावरबा मतेंगा लोइनना सिगुंबा यामना चावरबा अखोइगी स्पिरिचुअल यूनिवर्सिटी होम अमा असमाइना अहान बोइना अखोइगी सेलोइ लंगमाइ चिंगदा असमाइना लिंखटपा से पुंसीदा ख्वाइदगी हेना नुंगाइबा मिकुप अदुनेना आई थमजगे अदुगा मतुंग ताबदसु हेना हेना लेबाकी ओइबा हाइदि थबक थरोम खुदिंगमक्ता हेना हेना चौखटपा नुंगाइबा याइफबा अदु सिदबा मपु लेनिंगथौ तेंबानबा मपु नसु कुबिसनु लेंगथौ सनामहि पाइबुंगो दगी हिमालयन सिदबी इबुदौ पाखंबा अमसुंग सिंगु खोयुम पुनमगना कुबिबो ओरसनु लेबाक असिदा हेना फबा अफबा सदा नौदा अमसुंग नुंगाइ याइबी मरांग काइबा हेना पिनबिबो ओरसनु हाइबा वफम सै थमजगे याम नुंगाइ हाइताइ याम नुंगाइ जे ओइ इसेगा को खितंग हतंग वारी सानाबा फंगजबा लोइनाना अखोइ तोंगान तोंगान बा वाखल लोकसिंग मयाम पिबिबगे याइफरे इसे मयाम सिंगजिदा अराव खरांगबा खितंग ओइजु कोकननबा अखोइ ngасai अयुंग तादगी होरगा अखोइ इसे इसिंग येली इसे कमाई कमाई तोगे मी क्याम थखगे सिंगजिबो अदुम याम थखरे फंगेना याम बदुम थाम मीनदी कई कई हारंगे याम हरावे सुमान अरांग खौरांग कोन बसे होय सारागा खौरांग कान सुमान लेमसे याम हरावे नाय नुंगाय होय याम नुंगारे इसे तागाचरी याइफरे बोला यानी दंगारे से सुबाइनागा काखला कांदा सुबाइनागा इसिंगा थकपगा थकफम अमगा अखोइ पिल्सना सिलमबजे कई फावगे याम थिना नुंगाइ हाइतारे अखोइ ngसाइ लमसांग कारपनिने इसिंगसे फंगदबनिना बा युमदु सुमाइ तोरमने खंगदेदना अदु पुरक्तब मरम ओरगा सिदा फंगसे याम नुंगाइ अदु अखोइ ngसाइगी सिगी तौबिरि बसिंगसिबो थागत फंगजुक्तदि हाइतानि याइफरे कियोंग संगाबगी अवांग चिंग मतोनजिदा इसिंगा मयामगिदमक्ता करितंग आराम खुरांग कोकननबगिदमक्ता सिलमबजे कई फावगे जा
ꯌꯥꯝ ꯅꯨꯡꯉꯥꯏ ꯑꯗꯨꯒ ꯍꯥꯏꯗꯤ ꯑꯩꯈꯣꯏ ꯑꯋꯥꯕ ꯃꯌꯥꯝꯗꯨꯁꯨ ꯀꯣꯛꯍꯟꯕꯤꯕ ꯍꯥꯏꯗꯤ ꯉꯁꯤꯗꯤ ꯂꯥꯏꯒꯤ ꯅꯨꯃꯤꯠꯁꯨ ꯑꯣꯏꯕꯅꯤꯗꯅ ꯑꯗꯨꯗꯨꯅ ꯍꯥꯏꯗꯤ ꯃꯄꯨꯅꯁꯨ ꯍꯦꯟꯅ ꯆꯥꯟꯕꯤꯕ ꯑꯣꯏꯁꯅꯨ ꯑꯗꯨꯒ ꯍꯥꯏꯗꯤ ꯏꯁꯥꯒꯤ ꯏꯅꯥꯠ ꯂꯥꯏꯅꯤꯡ ꯆꯠꯄꯒꯤ ꯃꯤꯌꯥꯝꯒꯤꯗꯃꯛꯇ ꯃꯇꯦꯡ ꯄꯥꯡꯕꯗꯣ ꯑꯗꯨꯛꯀꯤ ꯃꯇꯤꯛ ꯅꯨꯡꯉꯥꯏ ꯑꯗꯨꯒ ꯈꯪꯗꯦ ꯌꯥꯝ ꯍꯔꯥꯎꯕ ꯐꯥꯎꯋꯦ ꯌꯥꯝ ꯅꯨꯡꯉꯥꯏ ꯆꯟꯀꯣ ꯑꯝꯇ ꯈꯪꯖꯒꯦ ꯕꯥꯂꯦꯁꯣꯔꯤ ꯋꯥꯔꯦꯄꯝ ꯍꯣꯏ ꯑꯗꯣ ꯏꯆꯟꯒꯤ ꯂꯩꯐꯝꯅ ꯀꯗꯥꯏꯗꯒꯤ ꯑꯩ ꯐꯨꯕꯥꯂꯥꯗꯒꯤꯅꯦ ꯃꯌꯥꯝꯁꯤꯡꯗ ꯑꯔꯥꯎ ꯈꯨꯔꯥꯡꯕ ꯈꯤꯇꯪ ꯀꯣꯛꯅꯅꯕꯒꯤꯗꯃꯛꯇ ꯁꯤꯜꯂꯝꯕꯁꯤꯗ ꯀꯩ ꯐꯥꯎꯏ ꯏꯆꯟ ꯌꯥꯝ ꯅꯨꯡꯉꯥꯏꯌꯦ ꯂꯝꯕꯤꯁꯦ ꯍꯥꯏꯗꯤ ꯆꯤꯡꯅꯤꯅ ꯈꯣꯡꯅꯁꯨ ꯃꯌꯥꯝ ꯑꯃ ꯀꯥꯟꯅꯔꯛꯑꯦꯀꯣ ꯀꯥꯔꯛꯄꯒꯤ ꯍꯨꯃꯥꯡ ꯁꯧꯗꯅ ꯋꯥꯔꯕ ꯃꯇꯝꯁꯤꯗ ꯏꯁꯤꯡ ꯈꯨꯗꯣꯛ ꯑꯃꯃꯝ ꯄꯤꯊꯛꯑꯒ ꯃꯌꯥꯝꯒꯤ ꯑꯋꯥꯕ ꯀꯣꯛꯍꯟꯕꯁꯦ ꯌꯥꯝꯅ ꯐꯩꯌꯦꯅ ꯈꯜꯂꯦ ꯃꯤꯡ ꯑꯝꯇ ꯍꯥꯟꯅ ꯑꯝꯇ ꯈꯪꯖꯒꯦ ꯑꯩ ꯁꯒꯣꯜꯁꯦꯝ ꯁꯄꯅ ꯁꯤꯡꯖꯃꯩ ꯋꯥꯏꯈꯣꯝ ꯂꯩꯀꯥꯏꯗꯒꯤ ꯑꯗꯣ ꯉꯁꯤ ꯑꯩꯈꯣꯏ ꯁꯅꯥꯃꯍꯤ ꯀꯤꯌꯣꯡ ꯁꯪꯒꯥꯕꯒꯤ ꯊꯧꯔꯝꯁꯦ ꯃꯁꯤ ꯀꯩ ꯋꯥꯈꯟꯗꯒꯤ ꯃꯁꯤ ꯌꯥꯎꯗꯕ ꯌꯥꯗꯦ ꯀꯥꯏꯅ ꯂꯥꯛꯄꯀꯣ ꯂꯣꯏꯅꯅ ꯊꯧꯔꯝꯁꯦ ꯁꯤ ꯌꯥꯎꯔꯕ ꯃꯇꯨꯡꯗ ꯋꯥꯕ ꯅꯨꯡꯉꯥꯏꯕꯁꯤꯡꯗꯣ ꯑꯗꯨ ꯈꯤꯇꯪ ꯏꯆꯟ ꯊꯝꯕꯤꯌꯨꯅꯦ ꯁꯨꯝ ꯏꯄꯥ ꯈꯣꯏꯔꯝꯅꯤꯡꯗꯅ ꯂꯥꯛꯏꯅꯦ ꯑꯗꯒꯤ ꯍꯥꯟꯅꯁꯨ ꯃꯐꯝꯁꯦ ꯂꯥꯛꯑꯝꯃꯦꯕꯀꯣ ꯑꯗ ꯐꯣꯇꯣ ꯁꯨꯠ ꯑꯃꯈꯛꯀꯤ ꯂꯥꯛꯄꯅꯦ ꯑꯩꯈꯣꯏ ꯀꯀꯥꯒꯤ ꯆꯥꯛꯀꯧꯕꯒꯤꯗ ꯑꯗ ꯃꯐꯝꯗꯤ ꯁꯨꯝ ꯐꯖꯩ ꯈꯣꯠꯂꯤ ꯀꯔꯝ ꯀꯥꯟꯗ ꯀꯃꯥꯏꯅ ꯇꯧꯕ ꯈꯣꯠꯄ ꯑꯗꯒꯤ ꯑꯩꯈꯣꯏꯒꯤ ꯄꯤꯜꯒꯤ ꯌꯥꯝꯕꯨꯡ ꯅꯤꯡꯊꯦꯝꯆꯥ ꯃꯇꯤꯛ ꯃꯉꯥꯜꯅ ꯉꯁꯤꯅꯦ ꯀꯥꯏꯅ ꯍꯥꯏꯔꯛꯄꯗꯣ ꯑꯗ ꯅꯥꯔꯁꯨ ꯅꯥꯅ ꯏꯟꯗꯤꯕꯥꯏꯗꯤꯞ ꯆꯥꯔꯒ ꯂꯩꯔꯤꯅꯦꯕ ꯑꯗꯩꯗ ꯑꯁꯥꯏ ꯌꯧꯔꯛꯄꯐꯥꯎ ꯌꯥꯝ ꯋꯥꯔꯝꯃꯦ ꯑꯗꯣ ꯏꯄꯥ ꯃꯅꯥꯛ ꯆꯪꯉꯨꯕꯗꯒꯤ ꯑꯅꯥꯕ ꯂꯣꯏ ꯐꯕ ꯑꯣꯏ ꯅꯤꯡꯉꯦ ꯌꯥꯏꯐꯔꯦ ꯑꯩꯈꯣꯏ ꯁꯅꯥꯃꯍꯤ ꯁꯪꯀꯥꯕꯁꯦ ꯁꯤꯒ ꯃꯔꯤ ꯂꯩꯅꯅ ꯑꯩꯈꯣꯏ ꯅꯨꯃꯤꯠ ꯑꯁꯤꯗ ꯑꯩꯈꯣꯏꯒꯤ ꯊꯧꯅꯤꯕ ꯂꯥꯛꯄ ꯑꯩꯈꯣꯏꯒꯤ ꯃꯔꯨꯞ ꯃꯄꯥꯡ ꯏꯆꯦ ꯏꯆꯟ ꯃꯌꯥꯝꯁꯤꯡꯒꯀꯣ ꯋꯥꯔꯤ ꯇꯪ ꯁꯥꯟꯅꯁꯦ ꯃꯤꯡ ꯍꯥꯟꯅ ꯑꯝꯇ ꯈꯪꯖꯒꯦ ꯀꯩ ꯃꯤꯡ ꯀꯧꯒꯦ ꯀꯣꯁꯂꯤ ꯑꯗꯨꯗꯒꯤ ꯄꯨꯁꯄꯥ ꯑꯩꯅ ꯇꯦꯜꯍꯩ ꯈꯣꯝꯕ ꯍꯦꯟꯁꯤ ꯗꯣꯜꯂꯤ ꯍꯣꯏ ꯌꯥꯝ ꯅꯨꯡꯉꯥꯏꯖꯔꯦ ꯑꯗꯣ ꯉꯁꯤ ꯊꯧꯔꯝꯁꯦ ꯌꯥꯎꯕ ꯂꯥꯛꯄꯁꯦ ꯃꯁꯤꯗ ꯑꯋꯥ ꯅꯨꯡꯉꯥꯏ ꯃꯌꯥꯝ ꯑꯃ ꯂꯩꯔꯝꯒꯅꯤꯕꯀꯣ ꯃꯁꯤ ꯃꯇꯥꯡꯗ ꯑꯝꯇ ꯈꯤꯇ ꯍꯥꯏꯕꯤꯌꯨ ꯑꯣ ꯂꯝꯕꯤꯒꯤ ꯍꯥꯏꯔꯗꯤ ꯂꯝꯕꯤ ꯂꯥꯛꯄꯁꯦ ꯈꯤꯇꯪ ꯅꯨꯡꯉꯥꯏꯇꯦ ꯏꯐꯨꯟ ꯋꯥꯏꯐꯨꯟ ꯊꯥꯡꯕꯗꯣ ꯑꯗꯨ ꯃꯉꯥꯏ ꯑꯇꯩꯗꯤ ꯊꯣꯏꯗꯣꯛ ꯍꯦꯟꯅ ꯋꯥꯕ ꯂꯩꯇꯦꯗ ꯑꯗꯣ ꯆꯥꯛ ꯏꯁꯤꯡꯗꯤ ꯎꯅꯔꯕꯣ ꯂꯥꯏ ꯈꯨꯔꯨꯝꯕ ꯂꯥꯛꯄꯅꯤꯅ ꯆꯥꯛ ꯆꯥꯔ ꯂꯥꯛꯄꯗꯣ ꯅꯨꯡꯉꯥꯏꯇꯔꯦ ꯆꯥꯛ ꯆꯥꯔꯛꯇ꯭ꯔꯦ ꯍꯣꯏ ꯑꯗꯣ ꯃꯈꯥꯗ ꯑꯩꯈꯣꯏ ꯃꯌꯥꯝꯒꯤ ꯆꯥꯅꯅꯕꯒꯤꯗꯃꯛꯇ ꯆꯥꯛ ꯁꯤꯜꯂꯤꯕꯀꯣ ꯑꯗꯨꯗ ꯃꯌꯥꯝ ꯑꯃꯨꯛ ꯆꯥꯃꯤꯟꯅꯁꯤꯀꯣ ꯑꯗꯨ ꯑꯩꯈꯣꯏꯒꯤ ꯉꯁꯤ ꯁꯅꯥꯃꯍꯤ ꯁꯪ ꯀꯥꯕꯒꯤ ꯊꯧꯔꯝ ꯌꯥꯎꯕ ꯂꯥꯛꯄ ꯑꯩꯈꯣꯏ ꯏꯆꯦ ꯏꯆꯟꯁꯤꯡꯒꯀꯣ ꯋꯥꯔꯤ ꯈꯤꯇꯪ ꯁꯥꯟꯅꯁꯦ ꯏꯆꯟꯒꯤ ꯃꯤꯡ ꯍꯥꯟꯅ ꯑꯝꯇ ꯈꯪꯖꯒꯦ ꯑꯩꯒꯤ ꯃꯤꯡ ꯑꯩꯈꯣꯏ ꯖꯤꯁꯤꯅꯥ ꯆꯅꯨ ꯋꯥꯡꯈꯩ ꯃꯌꯨꯝ ꯊꯥꯗꯣꯏ ꯂꯩꯃ ꯑꯗꯨꯗꯒꯤ ꯑꯩꯒꯤꯅ ꯌꯥꯡꯒꯣꯏ ꯁꯅꯥ ꯑꯗꯣ ꯆꯤꯡ ꯀꯥꯔꯛꯄꯅꯤꯅ ꯈꯔꯗꯤ ꯋꯥꯔꯝꯒꯅꯤꯅ ꯈꯜꯂꯦꯀꯣ ꯑꯗꯣ ꯑꯋꯥ ꯅꯨꯡꯉꯥꯏ ꯈꯤꯇ ꯇꯝꯕꯤꯌꯨꯕ ꯀꯥꯈꯠꯂꯛꯄꯗꯤ ꯌꯥꯝ ꯋꯥꯏ ꯑꯗꯣ ꯁꯤ ꯌꯧꯔꯛꯄꯗꯤ ꯋꯥꯕ ꯈꯪꯐ ꯐꯈ꯭ꯔꯦ ꯍꯥꯏꯕ ꯍꯣꯏ ꯆꯞ ꯃꯥꯟꯅꯕ꯭ꯔꯣ ꯑꯗꯨꯝ ꯆꯞ ꯃꯥꯟꯅꯔꯦ ꯍꯣꯏ ꯃꯥꯟꯅꯩ ꯑꯗꯨꯝ ꯑꯩꯈꯣꯏꯅꯃꯛ ꯊꯤꯖꯤꯟꯕ ꯉꯝꯗ꯭ꯔꯁꯨꯀꯣ ꯏꯕꯨꯡꯁꯤꯡ ꯏꯄꯥ ꯏꯄꯨꯗꯣꯟꯁꯤꯡꯅ ꯑꯩꯈꯣꯏꯒꯤꯗꯃꯛꯇ ꯂꯤꯛꯂꯝ ꯂꯤꯕꯤꯔꯝꯕ ꯑꯗꯨꯒ ꯇꯨꯡ ꯀꯣꯏꯅ ꯑꯩꯈꯣꯏꯅꯁꯨ ꯊꯤꯕ ꯉꯝꯕ ꯑꯣꯏꯖꯒꯦꯅ ꯑꯗꯨꯝ ꯍꯥꯏꯖꯒꯦ ꯑꯗꯨ ꯌꯥꯏꯐꯔꯦ ꯌꯥꯏꯐꯔꯦ ꯄꯨꯛꯅꯤꯡꯅ ꯄꯦꯟꯖꯩꯅꯦ ngasi sanamai sangkaba numisiga mari leinana akhoi nungsiba akhoi maru mabang mayam thengnaba ado ngasi thoramji matang de ko awa nungai ta hangminase ado ahama madada akhoi ming singje amta haibiu ai ming wangu khangmo moilang oi adagi ꯊꯧꯗꯥꯝ ꯊꯣꯏꯊꯣꯏ oi ado ngasi thoramje aji yawba lakpa matamda awa nungai mayam lengani traffic jam oibagi ching mathakta leibani ching karpagi awaba ko asi matang de kita haibiu ꯂꯝꯕꯦꯟꯒꯤ ꯑꯣꯏꯅꯗꯤ ꯈꯖꯤꯛꯇꯪ ꯅꯨꯡꯉꯥꯏꯇꯕ ꯂꯩꯖꯩ ꯀꯩꯒꯤꯅꯣ ꯍꯥꯏꯔꯒꯗꯤ ꯂꯝꯕꯦꯟꯁꯤ ꯄꯤꯛꯄ ꯑꯃꯁꯨꯡ ꯑꯩꯈꯣꯏ ꯑꯅꯝꯕꯅ ꯒꯥꯔꯤ ꯃꯆꯥ ꯑꯃꯗꯤ ꯑꯆꯧꯕ ꯃꯌꯥꯝ ꯑꯃ ꯇꯣꯡꯅꯔꯛꯄꯅ ꯃꯔꯝ ꯑꯣꯏꯔꯒ ꯑꯗꯨꯕꯨ ꯃꯐꯝ ꯑꯁꯤ ꯌꯧꯔꯀꯥꯟꯗ ꯑꯋꯥꯕ ꯄꯨꯝꯅꯃꯛ ꯀꯥꯎꯖꯈꯤ ꯑꯗꯨꯒ ꯌꯥꯝ ꯅꯨꯡꯉꯥꯏꯕ ꯑꯃꯅ ꯑꯇꯩ ꯃꯐꯝꯗ ꯒꯥꯔꯤ ꯆꯤꯟꯕꯗꯗꯤ ꯈꯟꯅꯕ ꯃꯨꯛꯅꯕ ꯃꯌꯥꯝ ꯑꯃ ꯊꯣꯛꯏ ꯑꯗꯨ ꯃꯐꯝ ꯑꯁꯤꯗ ꯐꯅ ꯆꯤꯜꯂꯒꯁꯨ ꯅꯨꯡꯁꯤꯅꯕ ꯑꯃꯗꯤ
ꯉꯁꯤꯒꯤ ꯊꯧꯔꯝ ꯑꯁꯤꯗ ꯎꯕ ꯐꯪꯖꯩ ꯌꯥꯏ ꯐꯔꯦ ꯑꯗꯨꯒ ꯁꯣꯝ ꯅꯥꯀꯟꯒꯤ ꯑꯋꯥ ꯅꯨꯡꯉꯥꯏꯗꯣ ꯑꯗꯨꯝ ꯆꯞ ꯃꯥꯟꯅꯔꯦ ꯉꯁꯥꯏ ꯀꯥꯈꯠꯂꯛꯄꯗꯣ ꯑꯗ ꯒꯥꯔꯤ ꯆꯤꯟꯕꯅꯤꯅ ꯈꯔꯇꯪ ꯀꯥꯈꯠꯂ ꯒꯥꯔꯤꯗꯣ ꯈꯥꯝꯃꯝꯃꯦꯕ ꯑꯗꯨ ꯈꯣꯡꯅ ꯀꯥꯈꯠꯂꯕ ꯅꯨꯡꯁꯥ ꯌꯥꯛ ꯂꯥꯡ ꯁꯥꯔꯛꯄꯗꯣ ꯑꯗꯨꯏ ꯅꯨꯡꯁꯥ ꯁꯥꯕꯗꯤ ꯈꯤꯇꯪꯗꯤ ꯋꯥꯏꯑꯦꯕ ꯑꯗꯣ ꯁꯤ ꯌꯧꯔꯀꯥꯟꯗꯗꯤ ꯑꯋꯥꯕꯗꯣ ꯄꯨꯡꯀꯣꯛ ꯀꯣꯛꯈ꯭ꯔꯦ ꯌꯥꯏꯐꯔꯦ ꯍꯧꯖꯤꯛꯀꯣ ꯑꯩꯈꯣꯏ ꯅꯨꯡꯉꯥꯏꯕ ꯋꯥꯔꯤ ꯃꯌꯥꯝ ꯑꯃ ꯃꯌꯥꯝ ꯃꯃꯥꯡꯗ ꯎꯠꯆꯔꯦꯀꯣ ꯑꯗꯣ ꯃꯈꯥ ꯇꯥꯕ ꯃꯐꯝ ꯑꯃꯗ ꯑꯃꯨꯛ ꯊꯦꯡꯅꯃꯤꯟꯅꯔꯁꯦ ꯌꯥꯏꯐꯔꯦ